ꯍꯜꯂꯣ ꯃꯌꯥꯝ, ꯄꯥꯔꯁ ꯃꯨꯛꯕꯥꯡꯅ ꯀꯣꯛꯅ ꯈꯨꯔꯨꯝꯖꯔꯤ. ꯑꯗꯣ ꯉꯁꯤꯗꯤ ꯉꯥꯅꯨ ꯊꯣꯡꯕꯅꯦ. ꯑꯗꯨꯒ ꯁꯤꯗ ꯀꯣꯠꯅꯕ ꯈꯔ ꯂꯩꯔꯦ. ꯑꯗꯨꯒ ꯏꯔꯣꯝꯕ ꯈꯔ, ꯑꯗꯨꯒ ꯁꯤꯗ ꯀꯥꯡꯁꯣꯏ ꯈꯤꯇꯪꯒ ꯇꯧꯔꯦ. ꯃꯌꯥꯝ ꯑꯩꯒꯤ ꯆꯦꯅꯦꯜꯁꯦ ꯃꯌꯥꯝꯅ ꯅꯨꯡꯁꯤꯕꯤꯗꯨꯅ ꯁꯞꯄꯣꯔꯠ ꯑꯃꯃꯝ ꯇꯧꯕꯤꯔꯝꯃꯣ. ꯑꯗꯨꯒ ꯃꯌꯥꯝꯅ ꯆꯥꯍꯟꯅꯤꯡꯕꯗꯨꯁꯨ ꯁꯨꯝ ꯀꯃꯦꯟꯇ ꯍꯥꯏꯕꯤꯔꯝꯃꯣ, ꯑꯩ ꯁꯨꯝ ꯆꯥꯖꯔꯛꯀꯦ. ꯃꯌꯥꯝꯅ ꯑꯩꯒꯤ ꯆꯦꯅꯦꯜꯁꯦ ꯅꯨꯡꯁꯤꯕꯤꯗꯨꯅ ꯂꯥꯏꯛ, ꯁꯤꯌꯔ, ꯀꯃꯦꯟ, ꯁꯕꯁꯀ꯭ꯔꯥꯏꯞ ꯇꯧꯁꯟꯕꯤꯔꯝꯃꯣ. ꯑꯗꯨꯗꯤ ꯍꯧꯖꯔꯛꯑꯒꯦ ꯃꯌꯥꯝ. ꯑꯍꯥꯟꯕ ꯆꯥꯛꯈꯨꯝꯁꯤꯗꯤ ꯃꯌꯥꯝꯗ ꯏꯟꯖꯔꯛꯀꯦ. ꯑꯗꯨꯒ ꯃꯇꯣꯡ ꯑꯃꯁꯨ ꯍꯥꯞꯆꯤꯜꯂꯛꯑꯒꯦ. ꯑꯗꯒꯤ ꯏꯔꯣꯝꯕ ꯈꯔ ꯑꯃ, ꯑꯗꯒꯤ ꯀꯥꯡꯁꯣꯏ ꯌꯣꯡꯆꯥꯛ ꯃꯔꯨ ꯑꯃ ꯍꯥꯞꯆꯔꯛꯀꯦ. ꯑꯗꯨꯒ ꯏꯟꯖꯔꯛꯑꯒꯦ. ꯃꯅꯤꯡ, ꯉꯥꯅꯨ ꯃꯅꯤꯡ.
ꯌꯣꯡꯆꯥꯛ ꯃꯔꯨꯁꯦ ꯉꯥꯛꯇ ꯁꯥꯏꯕꯅ ꯍꯥꯎꯋꯦ. ꯁꯤꯒꯤ ꯃꯅꯝ ꯑꯃ ꯊꯣꯛꯑꯦꯕ, ꯁꯤꯅꯦꯕ ꯑꯩꯅ ꯌꯥꯝ ꯍꯥꯎꯔꯤꯁꯦ. ꯌꯥꯗ꯭ꯔꯦ ꯁꯤꯗ. Phải gì á.
ꯉꯥꯅꯨ ꯃꯀꯣꯛ ꯁꯤꯅ ꯍꯥꯎꯋꯤꯗ. ꯕꯥꯏ ꯕꯥꯏ, ꯉꯁꯤꯒꯤꯗꯤ ꯂꯣꯏꯁꯤꯜꯂꯒꯦ. ꯃꯊꯪꯗ ꯚꯤꯗꯤꯑꯣ ꯅꯨꯡꯉꯥꯏꯕ ꯄꯨꯔ ꯂꯥꯛꯆꯒꯦ. ꯃꯌꯥꯝ ꯁꯞꯄꯣꯔꯠ ꯇꯧꯕꯤꯌꯨ.